Makal Mathal Manipur. ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯅ ꯈꯨꯔꯨꯝꯖꯔꯤ꯫ ꯉꯔꯥꯡ ꯇꯥꯍꯟꯖꯈꯤꯕ 2014ꯒꯤ ꯖꯨꯟꯗ ꯊꯣꯛꯈꯤꯕ ꯀꯛꯆꯤꯡ ꯋꯥꯏꯔꯤꯒꯤ ꯑꯁꯦꯡꯕ ꯊꯧꯗꯣꯛ ꯑꯃꯒꯤ ꯋꯥꯔꯤ ꯃꯍꯨ ꯆꯥꯎꯕꯤꯅꯤꯀꯣ ꯍꯥꯏꯔꯤꯕ ꯋꯥꯔꯤ ꯑꯁꯤꯒꯤ ꯑꯍꯥꯟꯕ ꯁꯔꯨꯛ ꯃꯌꯥꯝꯅ ꯇꯥꯕꯤꯈ꯭ꯔꯕ ꯃꯇꯨꯡ ꯃꯁꯤꯒꯤ ꯃꯈꯥ ꯇꯥꯊꯔꯛꯄ ꯑꯔꯣꯏꯕ ꯁꯔꯨꯛ ꯃꯌꯥꯝꯗ ꯈꯨꯗꯣꯜ ꯇꯝꯖꯔꯤ꯫ ꯅꯤꯡꯉꯥꯏ ꯇꯧꯕ ꯌꯥꯕ ꯇꯧꯔꯦ, ꯑꯣꯠꯄ ꯌꯥꯕꯁꯨ ꯑꯣꯠꯂꯦ, ꯑꯃꯥꯏꯕ ꯑꯃꯥꯏꯕꯤ ꯊꯥꯅꯔꯦ, ꯁꯨꯝ ꯊꯣꯛꯂꯨ ꯍꯥꯏꯗꯨꯅ ꯑꯅꯥꯕꯅ ꯆꯥꯅꯤꯡꯉꯤ ꯍꯥꯏꯗꯨꯅ ꯉꯥꯅꯨ ꯃꯀꯣꯛ ꯑꯃ ꯑꯃꯥꯏꯕ ꯑꯃꯥꯏꯕꯤ ꯑꯃꯠꯇ ꯌꯥꯎꯗꯅ ꯑꯅꯥꯕꯒꯤ ꯁꯦꯕꯥ ꯇꯧꯔꯤꯕ ꯀꯥꯡꯕꯨꯅ ꯀꯠꯄꯗꯒꯤ ꯕꯤꯅꯤ ꯃꯔꯣꯜ ꯅꯤꯡꯊꯤꯅ ꯇꯥꯔꯦ, ꯑꯅꯥꯕ ꯀꯣꯛꯈ꯭ꯔꯦ ꯍꯥꯏꯕ ꯌꯥꯔꯦ꯫ ꯑꯅꯥꯕ 9ꯀꯤ ꯃꯅꯨꯡꯗ ꯑꯃ ꯐꯔꯕꯁꯨ ꯑꯇꯣꯞꯄ 6 ꯐꯠꯇꯕ, ꯐꯔꯨꯕ ꯑꯅꯥꯕꯗꯨꯁꯨ ꯃꯈꯣꯏꯒꯤ ꯃꯅꯥꯛꯇ ꯍꯦꯛ ꯆꯪꯁꯤꯜꯂꯨꯕꯗ ꯑꯅꯥꯕ ꯑꯃꯨꯛ ꯀꯥꯡꯂꯛꯄꯒꯤ ꯊꯧꯗꯣꯛ ꯇꯣꯏꯁꯤꯜꯂꯛꯄ ꯃꯔꯝꯅ ꯍꯦꯂꯣꯏ ꯑꯇꯣꯝꯕꯤ ꯑꯣꯛꯅꯕꯅꯤ ꯍꯥꯏꯖꯔꯤꯕ ꯚꯅꯨꯁꯨ ꯑꯅꯥꯕ ꯍꯧꯔꯝꯕ ꯌꯥꯏ ꯂꯧꯗꯨꯅ ꯃꯈꯣꯏꯒꯤ ꯁꯦꯕꯥ ꯇꯧꯔꯤꯕꯁꯤꯡꯅ ꯈꯣꯡꯂꯩ ꯊꯨꯅ ꯚꯅꯨꯒꯤ ꯃꯅꯥꯛꯇ ꯂꯥꯛꯈꯤ꯫ ꯃꯈꯣꯏꯅ ꯍꯦꯛ ꯆꯪꯁꯤꯟꯕꯗ ꯚꯅꯨ ꯃꯤꯔꯣꯜ ꯇꯥꯅ ꯃꯊꯟꯇ ꯐꯝꯂꯒ ꯂꯩꯔꯝꯈꯤ꯫ ꯃꯌꯥꯝ ꯑꯗꯨꯅ ꯚꯅꯨ ꯅꯪꯗꯤ ꯀꯔꯤꯝꯇ ꯇꯧꯗꯕ꯭ꯔꯥ ꯍꯥꯏꯅ ꯍꯪꯂꯕꯗꯨꯁꯨ ꯀꯔꯤꯁꯨ ꯇꯧꯗ꯭ꯔꯦ ꯍꯥꯏꯅ ꯈꯨꯝꯂꯛꯈꯤ꯫ ꯃꯗꯨ ꯍꯦꯛ ꯈꯨꯝꯕ ꯂꯣꯏꯔꯒ ꯃꯍꯥꯛꯀꯤ ꯑꯅꯥꯕꯗꯨ ꯀꯥꯡꯂꯛꯈꯤ ꯑꯃꯁꯨꯡ ꯗꯗꯥ ꯑꯄꯩ ꯀꯧꯕꯤꯌꯨ ꯍꯥꯏꯅ ꯇꯛꯅꯕ ꯍꯧꯔꯛꯈꯤ꯫ ꯃꯌꯥꯝꯗꯨꯒꯤ ꯃꯔꯛꯇ ꯌꯥꯎꯔꯤꯕ ꯍꯦꯝꯕꯅ ꯑꯇꯣꯞꯄ ꯃꯃꯥꯟꯅꯕ ꯑꯃꯗ ꯑꯄꯩ ꯀꯧꯕ ꯆꯠꯍꯟꯈꯤ꯫ ꯃꯇꯝꯗꯨꯗ ꯚꯅꯨꯅ ꯈꯔ ꯊꯨꯅ ꯗꯥ ꯑꯄꯩꯒꯤ ꯃꯅꯥꯛꯇ ꯆꯠꯂꯨ, ꯃꯐꯤ ꯍꯣꯡꯂꯒ ꯗꯣꯛꯇꯔꯗ ꯆꯠꯅꯕ ꯊꯧꯔꯥꯡ ꯇꯧꯔꯦ ꯍꯥꯏꯅ ꯐꯣꯡꯗꯣꯔꯛꯈꯤ꯫ ꯚꯅꯨꯅ ꯃꯃꯤꯠ ꯎꯏꯁꯤꯜꯂꯒ ꯃꯅꯥꯛꯇ ꯂꯩꯔꯤꯕ ꯁꯦꯕꯥꯔꯤꯁꯤꯡ ꯑꯗꯨꯗ ꯗꯥ ꯑꯄꯩꯅ ꯗꯣꯛꯇꯔꯗ ꯃꯁꯥ ꯅꯨꯡꯉꯥꯏꯇꯕ ꯌꯦꯡꯒꯅꯤ ꯍꯥꯏꯅ ꯆꯠꯀꯗꯧꯔꯤꯕ ꯑꯗꯨ ꯀꯥꯟꯅꯔꯣꯏ, ꯃꯍꯥꯛꯀꯤ ꯑꯅꯥꯕꯗꯨ ꯑꯩꯒꯤ ꯅꯥꯛꯇ ꯂꯥꯛꯂꯒ ꯑꯩꯅ ꯁꯣꯜꯂꯒ ꯐꯒꯅꯤ ꯍꯥꯏꯅ ꯑꯃꯨꯛꯀꯁꯨ ꯐꯣꯡꯗꯣꯔꯛꯈꯤ꯫ ꯈꯣꯡꯂꯩ ꯊꯨꯅ ꯆꯠꯂꯨ ꯅꯠꯇ꯭ꯔꯕꯗꯤ ꯆꯠꯈꯤꯕꯅ ꯍꯥꯜꯂꯅꯤ ꯍꯥꯏꯅ ꯇꯛꯂꯛꯄꯗꯒꯤ ꯃꯃꯥꯟꯅꯕ ꯑꯃ ꯑꯅꯤ ꯑꯄꯩ ꯀꯧꯕ ꯆꯠꯈꯤ꯫ ꯃꯃꯥꯟꯅꯕ ꯈꯔꯅ ꯑꯄꯩ ꯀꯧꯕ ꯆꯠꯈ꯭ꯔꯤꯉꯩꯗ ꯁꯣꯝꯗ ꯂꯩꯍꯧꯕ ꯁꯦꯕꯥ ꯇꯧꯔꯤꯕ ꯀꯥꯡꯕꯨꯗ ꯚꯅꯨꯅ ꯆꯣꯏꯔꯣꯟ ꯄꯥꯔꯣꯟ ꯑꯣꯏꯅ ꯀꯛꯆꯤꯡꯗ ꯁꯥꯟꯅꯕ ꯌꯥꯎꯕ ꯆꯠꯂꯨꯕ ꯅꯨꯄꯥ ꯃꯆꯥ 3ꯁꯨ ꯑꯅꯥꯕ ꯍꯧꯔꯛꯀꯗꯧꯔꯦ ꯍꯥꯏꯅ ꯐꯣꯡꯗꯣꯔꯛꯈꯤ꯫ ꯃꯍꯥꯛꯀꯤ ꯂꯩꯐꯥꯎ ꯑꯗꯨ ꯇꯥꯕꯗꯒꯤ ꯃꯌꯥꯝ ꯄꯨꯝꯕ ꯃꯤꯍꯨꯟ ꯊꯥꯍꯨꯟ ꯆꯦꯡꯒꯥ ꯆꯦꯡꯒꯨꯝꯅꯔꯦ꯫ ꯃꯈꯣꯏꯁꯨ ꯁꯥꯟꯅꯕ ꯆꯠꯂꯨꯕꯗ ꯌꯥꯎꯕ ꯁꯥꯟꯅꯔꯣꯏ ꯉꯥꯛꯇꯅꯤꯅ ꯃꯈꯣꯏ ꯑꯣꯏꯔꯝꯒꯗ꯭ꯔꯥ ꯍꯥꯏꯅ ꯍꯨꯃꯥꯡ ꯑꯅꯞꯄꯤ ꯀꯥꯡꯅꯔꯦ꯫ ꯃꯈꯣꯏ ꯃꯁꯦꯜꯒꯤ ꯃꯔꯛꯇ ꯒꯟꯖꯥ ꯉꯥꯎꯔꯒ ꯇꯧꯕꯒꯨꯝ ꯃꯈꯣꯏ ꯃꯁꯦꯜꯒꯤ ꯃꯔꯛꯇ ꯑꯅꯥꯕ ꯍꯧꯕ ꯌꯥꯎꯕ꯭ꯔꯥ ꯍꯥꯏꯅ ꯄꯪꯌꯦꯡꯗ ꯌꯦꯡꯅꯗꯨꯅ ꯂꯩꯈꯤ꯫ ꯀꯤꯕꯅ ꯊꯛ ꯊꯛ ꯅꯤꯛꯅꯔꯤꯉꯩꯒꯤ ꯆꯩꯔꯛꯇ ꯁꯥꯟꯅꯔꯣꯏꯁꯤꯡ ꯑꯗꯨ ꯑꯅꯥꯕ ꯅꯨꯄꯤ 9 ꯑꯗꯨꯒꯤ ꯃꯅꯥꯛꯇ ꯇꯣꯉꯥꯟ ꯇꯣꯉꯥꯟ ꯂꯩꯔꯨꯅꯕ ꯈꯪꯍꯜꯂꯛꯈꯤ꯫ ꯀꯅꯥ ꯀꯅꯥ ꯑꯅꯥꯕ ꯅꯨꯄꯤ 9 ꯑꯗꯨꯒꯤ ꯃꯅꯥꯛꯇ ꯆꯠꯀꯗꯧꯔꯤꯅꯣ ꯍꯥꯏꯅ ꯅꯨꯡꯁꯨꯛ ꯅꯨꯡꯖꯥꯅꯅ ꯂꯩꯔꯤꯉꯩꯗ ꯑꯅꯥꯕ ꯅꯨꯄꯤ 9ꯀꯤ ꯁꯦꯕꯥ ꯇꯧꯕꯗ ꯈ꯭ꯋꯥꯏꯗꯒꯤ ꯋꯥꯖꯔꯤꯕ ꯍꯦꯝꯕ ꯈꯣꯡ ꯍꯥꯝꯅꯤꯡꯂꯦ ꯍꯥꯏꯗꯨꯅ ꯃꯁꯥ ꯁꯦꯡꯗꯣꯛꯅꯕꯒꯤꯗꯃꯛ ꯃꯅꯨꯡ ꯑꯆꯧꯕꯗ ꯆꯪꯈꯤ꯫ ꯍꯦꯝꯕꯅ ꯃꯅꯨꯡ ꯑꯆꯧꯕꯗꯒꯤ ꯍꯦꯛ ꯊꯣꯔꯛꯄꯒ ꯃꯍꯥꯛꯁꯨ ꯂꯥꯏ ꯇꯣꯡꯂꯛꯈꯤ꯫ ꯃꯁꯥ ꯊꯛ ꯊꯛ ꯅꯤꯛꯂꯒ ꯃꯃꯤꯠ ꯃꯅꯥ ꯌꯨꯡꯈꯠꯂꯒ ꯂꯥꯏ ꯇꯣꯡꯈꯠꯂꯛꯄꯗꯨ ꯉꯥꯎꯅ ꯐꯩꯅ ꯅꯥꯗꯨꯅ ꯂꯩꯔꯤꯕ ꯙꯅꯨꯅ ꯃꯥꯏꯕ ꯁꯥꯗꯨꯅ ꯁꯣꯟꯕꯗꯒꯤ ꯇꯞꯅ ꯋꯥꯈꯜ ꯈꯔ ꯂꯥꯛꯈꯤ꯫ ꯃꯅꯨꯡ ꯑꯆꯧꯕꯗꯒꯤ ꯊꯣꯔꯛꯄꯗ ꯂꯥꯏ ꯇꯣꯡꯂꯛꯄ ꯍꯦꯝꯕ ꯋꯥꯈꯜ ꯇꯥꯗ꯭ꯔꯤꯉꯩꯗ ꯍꯦꯂꯣꯏꯅ ꯆꯤꯛꯂꯛꯄꯅꯤ ꯍꯥꯏꯗꯨꯅ ꯋꯥꯈꯜ ꯈꯔ ꯂꯥꯛꯄꯒꯤ ꯃꯇꯧ ꯎꯠꯂꯗꯨꯅ ꯃꯍꯥꯛꯀꯤ ꯍꯛꯆꯥꯡꯒꯤ ꯀꯌꯥꯠꯁꯤꯡ ꯍꯥꯏꯗꯣꯛꯂꯒ ꯃꯃꯥꯟꯅꯕꯁꯤꯡꯅ ꯌꯦꯡꯅꯈꯤ꯫ ꯃꯍꯥꯛꯀꯤ ꯍꯛꯆꯥꯡꯗ ꯌꯥꯅ ꯆꯤꯛꯈꯤꯕꯒꯤ, ꯈꯨꯖꯤꯟꯅ ꯈꯣꯠꯈꯤꯕꯒꯤ ꯗꯥꯛꯐꯝ ꯀꯌꯥꯃꯔꯨꯝ ꯂꯩꯔꯝꯕ ꯊꯦꯡꯅꯈꯤ꯫ ꯇꯥꯟꯐꯝ ꯑꯗꯨꯗ ꯙꯅꯨꯒꯤ ꯃꯅꯥꯛꯇ ꯁꯦꯕꯥ ꯇꯧꯗꯨꯅ ꯂꯩꯕ ꯁꯥꯟꯅꯔꯣꯏ ꯅꯨꯄꯥ ꯃꯆꯥ 3ꯁꯨ ꯍꯦꯝꯕꯒꯨꯝꯅ ꯂꯥꯏ ꯇꯣꯡꯂꯛꯈꯤ꯫ ꯋꯥꯈꯜ ꯂꯥꯛꯂꯦ ꯈꯜꯂꯨꯕ ꯍꯦꯝꯕꯁꯨ ꯂꯥꯏ ꯇꯣꯡꯈꯠꯂꯛꯇꯨꯅ ꯂꯥꯏꯕꯥꯎ ꯆꯦꯜꯂꯛꯂꯦ꯫ ꯍꯦꯝꯕꯅ ꯂꯥꯏꯕꯥꯎ ꯄꯤꯔꯛꯄꯗ ꯃꯈꯣꯏ ꯄꯨꯝꯅꯃꯛ ꯑꯉꯥꯎ ꯑꯐꯩꯒꯨꯝꯅ ꯅꯥꯔꯤꯕꯗꯨ ꯃꯤꯒꯤ ꯈꯨꯠ ꯌꯥꯎꯏ ꯍꯥꯏꯅ ꯐꯣꯡꯗꯣꯔꯛꯈꯤ꯫ ꯀꯝꯗꯧꯅ ꯐꯒꯅꯤ ꯍꯥꯏꯅ ꯃꯉꯣꯟꯗ ꯍꯪꯕꯗ ꯍꯦꯝꯕꯅ ꯃꯊꯪ ꯃꯅꯥꯎ ꯅꯥꯏꯅ ꯑꯆꯧꯕꯗꯒꯤ ꯃꯆꯥ ꯑꯣꯏꯕ ꯆꯐꯨ 9ꯇ ꯐꯤ ꯃꯆꯨ ナꯏꯕ 9, ꯇꯤꯡꯊꯧ ꯃꯇꯣꯟ 9, ꯂꯥꯡꯊ꯭ꯔꯩ ꯃꯇꯣꯟ 9, ꯍꯩꯔꯝ 9ꯅꯆꯤꯡꯕ ꯀꯛꯆꯤꯡꯗ ꯂꯩꯕ ꯏꯕꯨꯙꯧ ꯈꯝꯂꯥꯡꯕꯒꯤ ꯂꯥꯏꯕꯨꯡꯗ ꯀꯠꯂꯒ ꯐꯒꯅꯤ ꯍꯥꯏꯔꯛꯂꯦ꯫ ꯑꯍꯤꯡꯗꯨꯗ ꯋꯥꯅ ꯂꯦꯜꯂꯦ꯫ ꯃꯊꯪꯒꯤ ꯅꯨꯃꯤꯠꯇ ꯀꯛꯆꯤꯡ ꯆꯠꯅꯕꯒꯤꯗꯃꯛ ꯒꯥꯔꯤ ꯋꯥꯏꯔꯒ ꯃꯈꯣꯏ ꯄꯨꯝꯅꯃꯛ ꯇꯣꯡꯂꯦ꯫ ꯉꯥꯎꯅ ꯐꯩꯅ ꯅꯥꯕ ꯅꯨꯄꯤ ꯃꯆꯥ 9 ꯑꯗꯨꯒꯤ ꯑꯅꯥꯕꯒꯤ ꯃꯇꯧ ꯑꯗꯨ ꯍꯦꯝꯕꯁꯨ ꯆꯞ ꯆꯥꯅ ꯇꯧꯔꯦ꯫ ꯑꯣꯖꯥ ꯅꯋꯥꯡꯅ ꯐꯣꯡꯗꯣꯔꯛꯄ ꯃꯇꯨꯡ ꯏꯟꯅ ꯅꯨꯄꯤ ꯃꯆꯥꯁꯤꯡ ꯑꯗꯨꯗ ꯇꯣꯡꯂꯝꯕ ꯏꯃꯥ 9 ꯄꯨꯝꯕ ꯍꯦꯝꯕꯗ ꯂꯣꯏꯅ ꯆꯪꯂꯦ꯫ ꯍꯦꯝꯕꯗꯒꯤ ꯏꯃꯥ 9 ꯍꯦꯛ ꯇꯥꯟꯊꯣꯛꯂꯨꯕꯗ ꯅꯨꯄꯤ ꯃꯆꯥ ꯄꯨꯝꯅꯃꯛ ꯑꯃꯨꯛ ꯍꯧꯔꯛꯀꯅꯤ ꯍꯥꯏꯅꯁꯨ ꯑꯣꯖꯥ ꯅꯋꯥꯡꯅ ꯐꯣꯡꯗꯣꯔꯛꯂꯦ꯫ ꯑꯣꯖꯥ ꯅꯋꯥꯡꯗ ꯃꯌꯥꯝ ꯄꯨꯝꯅꯃꯛ ꯆꯪꯗꯨꯅ ꯍꯦꯝꯕꯗ ꯆꯪꯂꯤꯕ ꯏꯃꯥ 9ꯇꯨ ꯇꯥꯟꯊꯣꯛꯄꯤꯗꯅꯕ ꯍꯥꯏꯖꯔꯦ꯫ ꯑꯣꯖꯥ ꯅꯋꯥꯡꯅ ꯍꯦꯝꯕꯗ ꯑꯣꯟꯁꯤꯜꯂꯒ
इमा तरेतु फाजिल्लगा थंबियु हाइजरे अदुबु हेमबना ओजा याद्रे आई थादोक्लगे खांगबा ngamद्रे हाइना कन्ना लाउरमलगा ओजा थादोक्ख्रे हाइना फोंदोरखी अदुदगी वाखल तारुबा नुपी मचा तरेत अदु मथंग मथंग अनाबा कांगबा हौरकले मयाम चंगदुना मखोय पुनमक कक्चिंगदा लैबा इबुदौ खमलांगबगी लाइबुंगदा पुरकले मखोयना लाइबुंग हेक जौरकपदा अनाबा पुनमक लाकना फाना ngamलक्त्रे कक्चिंग वाइरगी इबुदौ सादोंगलिबा रोहित कुमार खुरुमलमलगा सुगुनुदा लैबा महाके ओजा मंगी की युमदा पुन्ना चमिनखी मफमदु यौरगा ओजा मंगीना लाई ताइननबा ममित उसिनख्रे यनहिंग थारे अमदी लाइथौ पांथोकले हे मालैमने सीदबी अखोंग तत्पी अराई कांगदबी नोंग चुदना फोगंबी नुसा सादना साइचोटपी लैपी तोमसे लाइना फा पलेम निंगथी कोलोइदी हिदांग पुथांग लुप्तिंग लाक्तिंग हिंग लयोल लांग तनौ नोंग द्रेमबी हाइना कौये ओइना लैबा परई येत्ता हनबियो येतना लैबा परई ओइदा हनबियो लाइनिंग थौक सीदबा मपुना अदुंगै इमात्रेत की मफमदा थमलक्खिबा अहक्पा वाफम के कु फोंगलबने नहन फमदा हलो नते फमदा तेरो हा हुंग हई अमाइबो ओजा मंगीना इमात्रेत की मिंखैरोन सैथादुना मथौ मंगम पांथोरकपदा गाउना फैना नादुना लैरिबा चनु निंगोल तरेतु लैमाइदा खुरुखुदुक कुंदुना अमित्ता पिरांग हौदुना लैखी इमात्रेत की मिंखैरोल ताबदा अमित्ता की मपी सिंथदुना कप्पुसु यौनरखी लाइगी मथौ मंगम हेक पीबा लोइबगा हनरोय नुपी तरेतु महौसागुम वाखल लागले अमाइबा मंगीगी युमदा मखोय तरेतमक येंगनरगा नहान मखै मखोयना तौरिबसिंदु अंगक्पा मतौनी निंगसिंगलगा थिक थिक नोकनरे अमाइबा मंगीदा ममा मपा अमदी लेकाइगी अहल लमन मयाम चंगदुना खुरुमजदुना मचा मसुसिंग अमुखन्ना अनाबा हौदररोय हाइदुना थौनीजरे मफम मदुदगी मयाम पुनमक थोरकलबा मतुंग कक्चिंग वारिदा लैबा इबुदौ खमलांगबगी लाइफमलेंदा लाक्तुना अमुखन्ना इबुदौ खमलांगबा खुरुमले लाइफमलेन अदुदा मयाम चंगदुना हाइकत लेकत तमले खांबी मैत्रेंग अराबा कटले तिनमु फत्तबा लाइमु फत्तबा तांथोकपा ओइना मैजाव थादुना इरा थौनी पांथोकले असुम तौना थानी हेना गाउना फैदुना लैरुरबा सानरोइसिंग अदु महौसागे पुंसिदा हलक्ख्रे कक्चिंग वाइगी अहल लमनसिंगना हाइनबदुमक थोकले नुंथि नोंमंगबदा चंगदुनु इमातरे ओकनरकनी ओकनरबदी महु चाउबिनिको हाइबदुमक चुमले मतांग असिदा वारी असे लुसिनजरे।